ꯑꯩꯒꯤ ꯁꯛꯁꯦ ꯐꯖꯕꯅꯤꯅ, ꯀꯣꯔꯤꯌꯥꯒꯤ ꯖꯕꯪ ꯄꯤꯌꯣ ꯃꯥꯟꯕꯅꯤꯅꯀꯣ, ꯅꯨꯄꯤꯁꯤꯡꯁꯦ ꯐꯖꯅ ꯉꯥꯎꯕꯖꯥꯠꯅꯤ꯫ ꯈꯪꯗꯦꯗ ꯏꯇꯥꯎ, ꯀꯥꯂꯤꯖꯨꯛꯇ ꯁꯛ ꯐꯖꯔꯨꯕꯁꯦ ꯀꯤ ꯃꯁꯛꯅꯤ ꯑꯗꯣ ꯍꯦꯛꯇ ꯍꯥꯏꯅꯤꯡꯉꯤꯗꯣ ꯏꯇꯥꯎ꯫ ꯅꯪꯁꯨ ꯑꯩꯗꯧꯅ ꯐꯖꯅꯤꯡꯉꯝꯅꯤ ꯈꯪꯉꯦ꯫ ꯀꯟꯅ ꯍꯣꯠꯅꯧ꯫ ꯁꯛ ꯐꯖꯕ ꯍꯥꯏꯕꯁꯦ ꯋꯥꯟ ꯗꯦ, ꯅꯣꯡꯃꯗꯤ ꯅꯪꯁꯨ ꯐꯖꯔꯛꯀꯅꯤ ꯃꯤ, ꯍꯣꯠꯅꯧ ꯃꯤ ꯏꯇꯥꯎ꯫ ꯅꯨꯄꯤ ꯑꯁꯦꯡꯕ ꯀꯣꯏꯕꯁꯤ ꯂꯨꯏꯅꯦ꯫ ꯀꯩꯕ? ꯅꯪꯒ ꯉꯥꯡꯅꯕ ꯉꯝꯖꯗ꯭ꯔꯦ ꯍꯥꯏꯕ꯫ ꯃꯇꯝꯗꯨ ꯐꯥꯎꯗꯤ ꯅꯪꯁꯨ ꯉꯥꯏꯌꯨꯗꯅ꯫ ꯅꯪꯒꯤ ꯑꯗꯨꯒꯤ ꯅꯇꯧꯗꯨꯗꯅꯦ ꯑꯩꯅ ꯌꯥꯝ ꯅꯨꯡꯁꯤꯔꯤꯁꯦ꯫ ꯉꯥꯏꯅꯤ, ꯑꯗꯨꯝ ꯉꯥꯏꯅꯤ꯫ ꯃꯤꯠꯌꯦꯡꯗꯩ ꯍꯧꯈꯤꯕ ꯅꯨꯡꯁꯤꯕ ꯅꯠꯇꯦ, ꯊꯃꯣꯏꯗꯩ ꯍꯧꯔꯛꯄ ꯅꯨꯡꯁꯤ ꯁꯥꯍꯨꯝꯅꯤ꯫ ꯃꯤꯠꯌꯦꯡꯗꯩ ꯍꯧꯈꯤꯕ ꯅꯨꯡꯁꯤꯕ ꯅꯠꯇꯦ, ꯊꯃꯣꯏꯗꯩ ꯍꯧꯔꯛꯄ ꯅꯨꯡꯁꯤ ꯁꯥꯍꯨꯝꯅꯤ꯫ ꯄꯨꯡꯂꯣꯟ ꯈꯪꯗꯅ ꯖꯒꯣꯏ ꯁꯥꯔꯤꯕ ꯅꯪꯒꯤ ꯋꯥꯍꯩꯅꯤ ꯊꯧꯅꯥ ꯄꯤꯔꯤꯕ꯫ ꯔꯝꯃꯤ ꯁꯔꯀꯜꯅ ꯃꯤꯌꯥꯝꯒꯤꯗꯃꯛꯇ ꯄꯨꯗꯨꯅ ꯂꯥꯛꯆꯔꯤ ꯂꯤꯃꯤꯇꯦꯗ ꯇꯥꯏꯝ ꯄꯤꯔꯤꯌꯗꯀꯤ ꯑꯣꯏꯅ amazing offers and rewards꯫ Rummy circle ꯑꯁꯤ 100% safe, secure and legal ꯑꯣꯏꯕ ꯒꯦꯃꯤꯡ ꯑꯦꯞ ꯑꯃꯅꯤ꯫ ꯃꯁꯤꯗ ꯑꯗꯣꯝꯒꯤ ꯍꯩꯊꯣꯏ ꯁꯤꯡꯊꯣꯏꯕ ꯎꯠꯂꯒ ꯄ꯭ꯔꯥꯏꯖꯦꯁ ꯋꯤꯟ ꯇꯧꯕ ꯌꯥꯒꯅꯤ꯫ ꯀ꯭ꯔꯣꯔ 1 ꯍꯦꯟꯕ ꯄ꯭ꯂꯦꯌꯔꯁꯤꯡꯅ ꯃꯁꯤꯒꯤ ꯒꯦꯝ ꯑꯁꯤꯕꯨ ꯁꯥꯟꯅꯔꯤ꯫ ꯔꯝꯃꯤ ꯁꯔꯀꯜꯒꯤ ꯀꯦꯁ ꯗꯤꯄꯣꯖꯤꯠ ꯇꯧꯕꯗ ꯑꯗꯨꯛꯀꯤ ꯃꯇꯤꯛ ꯂꯥꯏ꯫ UPI debit cards, credit cards ꯑꯃꯁꯨꯡ ꯑꯇꯩ ꯃꯣꯗꯁ ꯀꯌꯥ ꯑꯃ ꯁꯤꯖꯤꯟꯅꯕꯤꯗꯨꯅ ꯀꯦꯁ ꯗꯤꯄꯣꯖꯤꯠ ꯇꯧꯕꯁꯨ ꯌꯥꯒꯅꯤ꯫ ꯑꯗꯨꯒ ꯑꯍꯥꯟꯕ ꯗꯤꯄꯣꯖꯤꯠ ꯇꯧꯕ ꯃꯇꯝꯗ ꯑꯩꯈꯣꯏꯒꯤ welcome bonus ꯑꯣꯏꯅ ꯔꯨꯄꯤꯁ 2000ꯁꯨ ꯐꯪꯕꯤꯌꯨ꯫ ꯔꯝꯃꯤ ꯁꯔꯀꯜ ꯒꯦꯝ ꯑꯁꯤ ꯃꯣꯕꯥꯏꯜ ꯐꯣꯟꯗ ꯌꯥꯝ ꯂꯥꯏꯅ ꯁ꯭ꯃꯨꯊꯂꯤ ꯁꯥꯟꯅꯕ ꯌꯥꯏ꯫ ꯁꯥꯟꯅꯔꯤꯉꯩ ꯃꯇꯝꯗ ꯀꯩꯁꯨ ꯑꯌꯦꯠꯄ ꯑꯄꯟꯕ ꯂꯩꯔꯣꯏ꯫ ꯑꯗꯨꯅ ꯃꯌꯥꯝ ꯉꯁꯤꯃꯛ ꯔꯝꯃꯤ ꯁꯔꯀꯜ ꯑꯁꯤꯕꯨ ꯗꯥꯎꯟꯂꯣꯗ ꯇꯧꯁꯤꯟꯕꯤꯌꯨ, ꯑꯗꯨꯒ welcome ꯕꯣꯅꯁꯀꯤ 2000ꯒꯤ ꯀꯥꯟꯅꯕꯁꯨ ꯂꯧꯕꯤꯌꯨ꯫ ꯑꯦꯞꯁꯤꯒꯤ ꯗꯥꯎꯟꯂꯣꯗ ꯂꯤꯡꯛ ꯃꯈꯥꯒꯤ ꯗꯦꯁꯀ꯭ꯔꯤꯞꯁꯟꯗ ꯍꯥꯞꯆꯔꯝꯒꯦ꯫ See you there. ꯑꯗꯨꯕꯨ ꯃꯁꯤ ꯃꯇꯝ ꯆꯨꯞꯄꯗ ꯄꯩꯁꯥ ꯐꯪꯗꯨꯅꯇ ꯂꯩꯒꯅꯤ ꯍꯥꯏꯕꯗꯤ ꯂꯩꯇꯦ꯫ ꯑꯗꯨꯅ ꯋꯥꯈꯜ ꯃꯨꯟꯅ ꯈꯟꯊꯕꯤꯔꯕ ꯃꯇꯨꯡꯗ ꯊꯕꯛ ꯑꯁꯤ ꯇꯧꯕꯤꯌꯨ꯫ ꯑꯩꯅ ꯃꯔꯝ ꯑꯣꯏꯔꯒ ꯅꯪꯒꯤ ꯂꯨꯍꯣꯡꯕꯗꯤ ꯀꯥꯏꯍꯟꯅꯤꯡꯗꯦ꯫ ꯃꯣꯏꯅ ꯁꯤꯜꯂꯤꯗꯣ ꯑꯩ ꯌꯥꯕ ꯁꯨꯡꯉꯝ ꯉꯝꯃꯣꯏ꯫ ꯍꯣꯏ, ꯅꯪꯕꯨ ꯂꯣꯏꯗ꯭ꯔꯤꯕꯅꯦ? ꯅꯪ ꯀꯦꯔꯤꯁꯦ ꯄꯨꯡ 2ꯗꯤ ꯍꯦꯟꯖꯜꯂꯛꯑꯦ꯫ ꯅꯪꯅ ꯐꯅ ꯀꯦꯔꯁꯨ ꯑꯩꯉꯣꯟꯗ ꯍꯦꯟꯗꯧꯗꯤ ꯂꯩꯇ꯭ꯔꯦꯍꯦ꯫ ꯇꯞꯊꯕꯤ ꯑꯩꯅꯅꯦ, ꯀꯦꯊꯔꯛꯄꯗ ꯅꯣꯏꯒꯤꯅꯦ, ꯆꯥꯛꯀꯧꯕ ꯃꯐꯝꯗ ꯂꯩꯔꯝꯒꯗꯕ ꯅꯨꯄꯤ ꯃꯌꯥꯝꯗꯣ, ꯑꯗꯨꯗꯤ ꯂꯩꯍꯧꯔꯗꯧꯅꯤ꯫ ꯏꯕꯨꯡꯉꯣ, ꯅꯣꯏꯒꯤ ꯅꯨꯄꯤꯗ ꯌꯥꯅꯅꯕ ꯃꯣꯟ ꯑꯃꯃꯝꯒꯨꯝꯕ ꯂꯨꯝꯕ ꯁꯅꯥ, ꯅꯥꯒꯤ ꯁꯅꯥꯗꯣ, ꯗꯤꯖꯥꯏꯟ ꯈꯔ ꯐꯖꯕ ꯂꯩꯒꯗ꯭ꯔꯥ? ꯑꯗꯨꯗꯤ ꯆꯥꯎꯃꯟꯗ꯭ꯔꯣ, ꯇꯥꯃꯣ? ꯆꯥꯎꯁꯅꯨ ꯀꯩꯅꯣ꯫ ꯆꯀꯠ ꯆꯀꯠ ꯂꯥꯛꯇꯣꯏ ꯁꯔꯨꯛꯄꯨꯗꯤ ꯑꯃꯨꯛ ꯂꯥꯛꯏꯉꯩꯁꯤꯗ ꯄꯨꯂꯞ ꯂꯩꯁꯜꯂꯒ ꯂꯣꯏꯔꯦ ꯀꯩꯅꯣ꯫ ꯀꯩꯅꯣ ꯂꯩꯈꯠꯂꯛꯏꯗꯨꯅ ꯃꯤ ꯃꯃꯥꯡꯁꯤꯗ? ꯂꯣꯌꯥ, ꯄꯣꯂꯤꯇꯤꯛꯁꯇ ꯌꯦꯛꯅꯕꯁꯨ ꯃꯔꯨꯞ ꯑꯣꯏꯔꯛꯄ ꯌꯥꯏ, ꯑꯗꯨꯒ ꯃꯔꯨꯞꯁꯨ ꯌꯦꯛꯅꯕ ꯑꯣꯏꯔꯛꯄ ꯌꯥꯏ꯫ ꯍꯣꯏ, ꯁꯥꯔ꯫ ꯃꯊꯪꯒꯤ ꯇꯥꯔꯝꯗꯁꯨ ꯑꯩ ꯃꯤꯅꯤꯁꯇꯔ ꯑꯣꯏꯗ ꯌꯥꯗꯕꯅꯤꯀꯣ꯫ ꯀꯔꯤ ꯈꯨꯍꯥꯏꯅꯣ ꯑꯩꯅ ꯍꯥꯏꯗꯣꯏꯁꯤꯕꯣ? ꯍꯨꯏ, ꯂꯥꯛꯑꯦ ꯇꯨ꯫ ꯅꯪ ꯊꯣꯛ ꯇꯧꯔꯣ, ꯑꯩ ꯁꯤ ꯌꯧꯔꯗꯤ꯫ ꯑꯁ, ꯀꯃꯥꯏꯅ ꯇꯧꯗꯣꯏꯅꯣ ꯁꯤꯕꯣ? ꯃꯤꯍꯨꯟꯒꯁꯦ ꯈꯣꯡꯕꯤꯗ ꯍꯨꯜꯂꯦ꯫ ꯗꯥ SMS, ꯉꯁꯤꯗꯤ ꯑꯩ ꯀꯩꯅꯣꯝꯇ ꯍꯥꯏꯒꯦ꯫ ꯀꯩꯅꯣ, ꯑꯏꯪꯕꯤ? ꯑꯩ ꯅꯪꯕꯨ ꯌꯥꯝ ꯅꯨꯡꯁꯤ꯫ I love you. ꯇꯁ! ꯑꯗꯨꯅꯤꯗꯅ, ꯅꯨꯄꯤ ꯊꯣꯛꯑꯦ꯫ ꯅꯨꯡꯁꯤ ꯄꯥꯝꯃꯨꯏ, ꯀꯥꯎ ꯉꯝꯗꯦ ꯅꯪꯕꯨ, ꯅꯨꯡꯁꯤ ꯄꯥꯝꯃꯨꯏ, ꯀꯥꯎ ꯉꯝꯗꯦ ꯅꯪꯕꯨ꯫ ꯏꯕꯨꯡꯉꯣ, ꯅꯪꯁꯤ ꯈꯣꯟ ꯌꯥꯝ ꯍꯥꯎꯇꯦꯅꯦ꯫ ꯅꯪꯅ ꯉꯥꯡꯊꯣꯔꯛꯄꯁꯦ ꯀꯗꯥꯏꯗꯅꯣ ꯑꯃ ꯇꯥꯈꯠꯄ ꯑꯃ ꯌꯥꯎꯔꯤꯑꯕ꯫ ꯅꯪ ꯅꯐꯥꯏꯒꯟꯗꯨꯗ ꯃꯔꯨ ꯑꯃꯇꯪ ꯇꯛ ꯂꯥꯎꯅ ꯁꯠꯂꯨꯔꯣ꯫ ꯀꯩꯅꯣꯅꯦ ꯁꯥꯔꯅ ꯍꯥꯏꯕꯤꯔꯤꯁꯤꯕꯣ? ꯃꯤꯕꯨ ꯐꯨꯅꯤꯡꯉꯦ, ꯍꯥꯠꯅꯤꯡꯉꯦ, ꯐꯨꯅꯤꯡꯉꯦꯅ ꯅꯣꯏꯅ ꯇꯧꯅꯤꯡꯕꯇ ꯇꯧꯕ ꯌꯥꯕ꯭ꯔꯣ? ꯍ꯭ꯌꯨꯃꯦꯟ ꯔꯥꯏꯠꯀꯁꯦ ꯀꯩꯝ ꯈꯪꯗ꯭ꯔꯕꯣ? ꯑꯁ, ꯌꯥꯔꯦ, ꯇꯣꯛꯃꯦ ꯅꯪꯕꯣ꯫ ꯑꯦ, ꯊꯣꯏꯕ, ꯁꯤꯗꯤ ꯄꯨꯔꯥ ꯃꯑꯣꯡ ꯑꯃꯅꯤꯅꯦ꯫ ꯁꯤꯕꯨ ꯂꯝꯍꯥꯡ ꯑꯃꯗ ꯊꯣꯛ ꯂꯥꯎ ꯄꯨꯊꯣꯛꯑꯒ ꯂꯣꯏꯁꯜꯂꯨꯕꯅ ꯐꯗꯧꯔꯤꯕꯣ? ꯕꯦꯡꯛꯗ ꯊꯕꯛ ꯇꯧꯔꯒ ꯑꯩꯅ ꯄꯥꯝꯂꯤꯕꯁꯦ ꯐꯪꯕ ꯉꯝꯗꯧ ꯃꯥꯟꯗꯦ, ꯇꯥꯃꯣ꯫ ꯃꯥꯅ ꯅꯨꯄꯤ ꯑꯉꯥꯡ ꯄꯨꯁꯟ ꯄꯨꯁꯟꯗꯅ ꯑꯍꯤꯡ ꯌꯥꯔꯦꯁꯦ ꯑꯩ ꯄꯥꯎ ꯂꯣꯏ ꯐꯪꯉꯤꯕꯅꯤꯅꯦ꯫ ꯏꯂꯦꯛꯁꯟ ꯃꯌꯥꯁꯤꯗ ꯑꯩꯁꯦ ꯃꯥꯏ ꯆꯣꯞꯄꯣꯏꯗ꯭ꯔꯥ? ꯍꯥ? ꯑꯣꯖꯥꯒꯤ ꯋꯥꯈꯜꯂꯣꯟꯁꯤꯗꯒꯤ ꯑꯩꯈꯣꯏꯅ ꯈꯪꯕ ꯉꯝꯖꯕꯁꯤ, ꯑꯩꯈꯣꯏꯒꯤ ꯈꯪꯅ ꯆꯥꯟꯅꯕ ꯍꯥꯏꯕꯁꯤ ꯊꯤꯗꯅ ꯌꯨꯝꯊꯣꯡ ꯈꯨꯗꯤꯡꯒꯤ ꯅꯍꯥꯁꯤꯡꯁꯤꯗ ꯊꯕꯛ ꯂꯣꯏꯅ ꯄꯤꯔꯛꯀꯅꯤ ꯍꯥꯏꯕꯒꯤ ꯋꯥꯈꯜꯂꯣꯟ ꯃꯥꯜꯂꯤ ꯑꯣꯖꯥꯒꯤꯁꯤ꯫ ꯈꯪꯅ ꯆꯥꯟꯅꯕꯒꯤ ꯋꯥꯐꯝ ꯂꯩꯇꯦ꯫ ꯑꯩꯒꯤ ꯄꯥꯔꯇꯤꯗꯤ ꯑꯩꯈꯣꯏꯒꯤ ꯄꯥꯔꯇꯤꯁꯤꯗꯤ ꯈ꯭ꯋꯥꯏꯗꯒꯤ ꯀꯔꯞꯁꯟ ꯌꯥꯗꯕ ꯄꯥꯔꯇꯤꯅꯤ ꯍꯥꯏꯁꯦ ꯃꯤꯌꯥꯝꯅ ꯈꯪꯕꯤꯔꯕ ꯋꯥꯐꯝꯅꯤ꯫ ꯉꯁꯥꯏ ꯅꯪꯅ ꯉꯥꯡꯉꯤꯉꯩꯗ ꯑꯩ ꯀ꯭ꯔꯣꯁ ꯇꯧꯕ꯭ꯔꯣ? ꯍꯦ, ꯅꯪ ꯑꯉꯥꯡ, ꯅꯪꯅ ꯑꯩꯉꯣꯟꯗ ꯅꯪ ꯀꯥꯏꯅ ꯍꯥꯏꯔꯤ꯫ ꯑꯣꯖꯥꯅꯤ, ꯀꯩꯅꯣ? ꯑꯣꯖꯥꯅꯤ, ꯑꯝꯇ ꯑꯣꯖꯥ ꯇꯛꯊꯕꯤꯌꯨ꯫ ꯑꯩꯈꯣꯏ ꯑꯣꯖꯥ ꯑꯉꯝꯕ, ꯑꯣꯖꯥ ꯑꯉꯝꯕ, ꯑꯣꯖꯥ ꯑꯉꯝꯕ, ꯑꯝꯇ ꯑꯣꯖꯥ ꯈꯝꯕ ꯑꯅꯤ ꯑꯃꯨꯛꯇ ꯇꯛꯊꯕꯤꯌꯨ꯫ ꯑꯩꯈꯣꯏ ꯁꯟꯗꯣꯛꯆꯔꯤꯕꯁꯤ ꯑꯩꯈꯣꯏꯒꯤ ꯂꯥꯏꯚ ꯇꯦꯂꯤꯀꯥꯁꯅꯤ, ꯑꯗꯨ ꯌꯦꯡꯉꯤꯕ ꯚꯣꯛꯁꯤꯡꯅ, ꯌꯨꯝꯗ ꯂꯩꯔꯤꯕ ꯃꯤꯌꯥꯝꯅ ꯌꯦꯡ